ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯏꯔꯝꯗꯝ ꯑꯁꯤꯗ ꯏꯀꯥꯏ ꯈꯨꯝꯅꯕꯗ ꯃꯇꯤꯛ ꯆꯥꯔꯕꯁꯤꯡꯕꯨ ꯈꯟꯒꯠꯆꯔꯒ ꯈꯨꯗꯣꯜ ꯇꯝꯖꯕ ꯊꯧꯔꯝ ꯀꯣꯐꯤ ꯋꯤꯠ ꯇꯣꯝ ꯉꯁꯤꯁꯨ ꯑꯗꯨꯃꯛ ꯄꯨꯗꯨꯅ ꯂꯥꯛꯆꯔꯤ꯫ ꯑꯩꯈꯣꯏ ꯄꯨꯝꯅꯃꯛꯀꯤ ꯊꯃꯣꯏꯕꯨ ꯁꯨꯝꯍꯠꯄ ꯉꯝꯈ꯭ꯔꯕ ꯕꯥꯁꯤꯒꯤ ꯂꯝꯗ ꯑꯣꯖꯥ ꯅꯤꯉꯣꯝꯕꯝ ꯖꯋꯥꯍꯔꯂꯥꯜ ꯈꯨꯗꯣꯜ ꯇꯝꯖꯒꯦ꯫ ꯑꯍꯥꯟꯕꯃꯛꯇꯗ ꯑꯣꯖꯥꯕꯨ ꯇꯣꯝ ꯇꯤꯚꯤꯒꯤ ꯃꯥꯏꯀꯩꯗꯒꯤ ꯇꯔꯥꯝꯅ ꯑꯣꯛꯆꯔꯤ꯫ ꯊꯥꯒꯠꯆꯔꯤ꯫ ꯑꯣꯖꯥ, ꯑꯩꯈꯣꯏꯒꯤ ꯁꯣ ꯑꯁꯤꯕꯨ ꯍꯧꯗꯣꯛꯆꯕ ꯑꯣꯏꯅ ꯑꯣꯖꯥꯒꯤ ꯑꯌꯥꯕ ꯂꯧꯖꯔꯒ, ꯑꯣꯖꯥꯒꯤ ꯄꯣꯛꯅꯐꯝ ꯂꯝꯗꯝ, ꯑꯗꯩ ꯑꯄꯣꯛꯄꯤ ꯏꯃꯥ ꯕꯕꯥ, ꯏꯆꯤꯟ ꯏꯅꯥꯎ ꯀꯌꯥ ꯁꯨꯕꯤ, ꯂꯣꯏꯅꯕꯤꯒꯤ ꯃꯤꯡ, ꯏꯆꯥ ꯀꯌꯥ ꯁꯨꯕꯤꯒꯦ ꯍꯥꯏꯕꯗꯨ ꯍꯥꯟꯅ ꯊꯝꯕꯤꯌꯨ꯫ ꯑꯍꯥꯟꯕꯃꯛꯇꯗ ꯑꯩꯒꯤ ꯃꯥꯏꯀꯩꯗꯒꯤꯁꯨ ꯇꯣꯝ ꯇꯤꯚꯤꯕꯨ ꯌꯦꯡꯕꯤꯔꯤꯕ, ꯇꯥꯕꯤꯔꯤꯕ ꯈ꯭ꯋꯥꯏ ꯈꯤꯕꯤꯛ ꯄꯨꯝꯅꯃꯛꯄꯨ ꯑꯩꯒꯤ ꯃꯥꯏꯀꯩꯗꯒꯤ ꯅꯣꯜꯂꯨꯛꯄ ꯑꯃꯗꯤ ꯇꯔꯥꯝꯅ ꯑꯣꯛꯆꯔꯤ꯫ ꯑꯩꯒꯤ ꯃꯤꯡ ꯖꯋꯥꯍꯔꯂꯥꯜ ꯅꯤꯉꯣꯝꯕꯝ ꯍꯥꯟꯅ ꯇꯥꯛꯄꯤꯈ꯭ꯔꯦ꯫ ꯑꯩꯒꯤ ꯂꯩꯐꯝꯅ ꯊꯧꯕꯥꯜ ꯅꯤꯉꯣꯝꯕꯝꯗꯒꯤꯅꯤ꯫ ꯏꯃꯥꯒꯤ ꯃꯃꯤꯡꯅ ꯃꯩꯄꯥꯛꯄꯤ ꯅꯤꯉꯣꯝꯕꯝ ꯑꯃꯗꯤ ꯑꯩꯒꯤ ꯕꯕꯥꯒꯤ ꯃꯃꯤꯡꯅ ꯅꯤꯉꯣꯝꯕꯝ ꯀ꯭ꯋꯥꯛꯂꯩꯁꯤꯡ ꯀꯧꯋꯦ꯫ ꯌꯥꯝ ꯅꯨꯡꯉꯥꯏꯖꯩ꯫ ꯑꯣꯖꯥ, ꯑꯩꯈꯣꯏ ꯑꯣꯖꯥꯒꯤ ꯕꯥꯁꯤꯒꯤ ꯂꯝꯁꯤꯗ ꯏꯁꯥꯒꯤ ꯆꯍꯤ ꯀꯌꯥꯗꯒꯤ ꯑꯃꯗꯤ ꯑꯣꯖꯥ ꯀꯅꯥꯒꯤ ꯃꯈꯥꯗ ꯇꯝꯕꯤꯔꯛꯈꯤꯕꯅꯣ ꯍꯥꯏꯕꯗꯨ ꯊꯝꯕꯤꯌꯨ꯫ ꯑꯩ ꯆꯍꯤ 11, 12 ꯁꯤꯗꯒꯤ ꯈꯤꯇꯪ, 11, 12ꯗꯒꯤꯗꯤ ꯈꯤꯇꯪ ꯍꯦꯜꯂꯝꯒꯗꯕ ꯃꯥꯜꯂꯦ꯫ ꯑꯩꯅ ꯀ꯭ꯂꯥꯁ 8, 9 ꯇꯝꯃꯛꯄ ꯑꯗꯨꯋꯥꯏꯗ ꯍꯥꯏꯇꯥꯔꯦ꯫ ꯀ꯭ꯂꯥꯁ, ꯆꯍꯤ 15 ꯑꯗꯨꯋꯥꯏ ꯑꯣꯏꯔꯝꯗꯧ ꯃꯥꯜꯂꯦ꯫ ꯑꯗꯨꯋꯥꯏꯗꯒꯤ ꯑꯩ ꯕꯥꯁꯤ ꯈꯣꯡꯕ ꯈꯔ ꯈꯔ ꯍꯧꯖꯔꯛꯏ꯫ ꯑꯗꯨꯒ ꯑꯣꯖꯥꯗꯤ ꯑꯩꯅ ꯈꯔ ꯏꯁꯩ ꯅꯣꯡꯃꯥꯏ ꯆꯠꯄ ꯍꯧꯔ ꯃꯇꯨꯡꯗ ꯑꯣꯖꯥꯗꯤ ꯏꯝꯐꯥꯜꯗ ꯑꯩꯒꯤ ꯑꯣꯖꯥ ꯑꯃ ꯂꯩ, ꯑꯣꯖꯥ ꯁꯨꯔꯠ ꯍꯥꯏꯗꯅ, ꯍꯧꯖꯤꯛꯇꯤ ꯈꯣꯡꯈꯤꯗ꯭ꯔꯦ꯫ ꯑꯩ ꯃꯉꯣꯟꯗ ꯃꯇꯝ ꯈꯔ ꯀ꯭ꯂꯥꯁ ꯇꯧꯖꯔꯛꯏ꯫ ꯌꯥꯝ ꯅꯨꯡꯉꯥꯏꯖꯩ꯫ ꯑꯣꯖꯥ, ꯑꯩꯈꯣꯏꯒꯤ ꯕꯥꯁꯤ ꯇꯝꯅꯤꯡꯕꯒꯤ ꯋꯥꯈꯜꯂꯣꯟꯁꯦ ꯀꯅꯥꯕꯨ ꯎꯔꯨꯕꯗꯒꯤ, ꯀꯔꯝꯕ ꯋꯥꯈꯜꯗꯒꯤ ꯕꯥꯁꯤ ꯇꯝꯒꯦ? ꯑꯇꯣꯞꯄ ꯃꯌꯥꯝꯁꯨ ꯂꯩꯔꯤ, ꯑꯁꯤ ꯄꯥꯝꯗꯅ ꯕꯥꯁꯤ ꯄꯥꯝꯕꯤꯔꯒ ꯏꯁꯥꯒꯤ ꯀꯔꯝꯕ ꯋꯥꯈꯜꯂꯣꯟꯗꯒꯤ ꯐꯥꯎꯕꯤꯈꯤꯕꯅꯣ ꯑꯗꯨꯒ ꯇꯝꯕꯤꯔꯛꯈꯤꯕꯅꯣ ꯍꯥꯏꯕꯗꯨꯁꯨ ꯈꯪꯖꯒꯦ꯫ ꯍꯥꯏꯖꯒꯦ꯫ ꯑꯩꯅ, ꯑꯩꯈꯣꯏꯒꯤ ꯂꯩꯀꯥꯏꯗ ꯁ꯭ꯀꯨꯜ ꯑꯃ ꯂꯩ, ꯑꯦꯚꯔꯒ꯭ꯔꯤꯟ ꯐ꯭ꯂꯥꯋꯔꯁ ꯁ꯭ꯀꯨꯜ ꯍꯥꯏꯗꯅ꯫ ꯑꯩ ꯃꯗꯨꯗ ꯀ꯭ꯂꯥꯁ 1ꯗꯒꯤꯅ 10 ꯐꯥꯎ ꯇꯝꯖꯔꯛꯑꯦ꯫ ꯑꯗꯨꯗ ꯑꯩꯈꯣꯏꯒꯤ ꯁ꯭ꯀꯨꯜꯒꯤ ꯀꯣꯝꯄꯤꯇꯤꯁꯟꯁꯤꯡꯁꯤꯗ ꯑꯩꯈꯣꯏꯒꯤ ꯊꯧꯕꯥꯜꯗꯒꯤ ꯍꯥꯏꯇꯥꯔꯦ, ꯑꯣꯖꯥ ꯖꯤꯇꯦꯟ ꯍꯥꯏꯅ, ꯍꯧꯖꯤꯛꯄꯨꯗꯤ ꯂꯩꯈꯤꯗ꯭ꯔꯦꯀꯣ, ꯃꯥꯅ ꯁ꯭ꯀꯨꯜꯒꯤ ꯀꯣꯝꯄꯤꯇꯤꯁꯟꯗ ꯕꯥꯁꯤ ꯈꯣꯡꯕꯁꯤꯗ ꯑꯗꯨꯛꯀꯤ ꯃꯇꯤꯛ ꯑꯩꯉꯣꯟꯗ ꯏꯝꯄ꯭ꯔꯦꯁ ꯑꯣꯏꯈꯤꯕ ꯍꯥꯏꯇꯥꯔꯦ꯫ ꯑꯗꯨ ꯏꯟꯁꯄꯤꯔꯦꯁꯟꯁꯨ ꯃꯉꯣꯟꯗꯒꯤ ꯐꯪꯈꯤ ꯍꯥꯏꯇꯥꯔꯦ꯫ ꯃꯥꯅ ꯈꯣꯡꯕꯁꯦ ꯐꯖꯃꯟꯈꯤꯗꯅ ꯑꯩꯈꯣꯏꯁꯦ ꯕꯥꯟꯁꯤ ꯈꯣꯡꯅꯤꯡꯕ ꯄꯣꯛꯂꯛꯈꯤꯕ ꯍꯥꯏꯇꯥꯔꯦ, ꯁ꯭ꯀꯨꯜ ꯇꯥꯏꯃꯤꯡꯗꯒꯤ ꯍꯧꯅ꯫ ꯑꯗꯨꯅ ꯍꯧꯖꯤꯛꯐꯥꯎ ꯑꯗꯨꯝ ꯈꯣꯡ ꯂꯩꯔꯤꯁꯦ꯫ ꯌꯥꯝ ꯅꯨꯡꯉꯥꯏꯖꯩ꯫ ꯃꯌꯥꯝꯗ ꯑꯣꯖꯥꯕꯨ ꯁꯛ ꯇꯥꯛꯆꯈꯤꯕꯁꯦ ꯀꯔꯝꯕ ꯆꯍꯤꯗ ꯃꯌꯥꯝꯒꯤ ꯃꯃꯥꯡꯗ ꯈꯣꯡꯕꯤꯈꯤꯕꯅꯣ, ꯑꯗꯨꯁꯨ ꯈꯪꯖꯒꯦ꯫ ꯑꯣ, ꯁꯛ ꯇꯥꯛꯈꯤꯕ ꯍꯥꯏꯔꯒꯗꯤ ꯑꯩ ꯍꯧꯖꯤꯛꯀꯤ ꯀ꯭ꯂꯥꯁ 10 ꯐꯥꯎ ꯊꯥꯔꯕ ꯃꯇꯨꯡꯗ, ꯁ꯭ꯀꯨꯜꯗꯗꯤ ꯑꯩꯅ ꯁ꯭ꯀꯨꯜ, ꯍꯥꯏ ꯁ꯭ꯀꯨꯜ ꯂꯥꯏꯐꯇ ꯍꯥꯏꯇꯥꯔꯦ, ꯀ꯭ꯂꯥꯁ 9ꯗ ꯑꯩꯈꯣꯏ ꯁ꯭ꯀꯨꯜꯗ ꯑꯗꯨꯝ ꯀꯣꯝꯄꯤꯇꯤꯁꯟ ꯃꯆꯥꯗ ꯑꯩ ꯁꯔꯨꯛ ꯌꯥꯕ ꯍꯧꯔꯦ, ꯕꯥꯟꯁꯤ ꯈꯣꯡꯕ ꯑꯃ ꯑꯣꯏꯅ꯫ ꯃꯌꯥꯝꯅ ꯍꯦꯟꯅ ꯈꯪꯕꯤꯈꯤꯕꯁꯦ? ꯍꯥꯏꯖꯔꯛꯀꯦꯀꯣ꯫ ꯃꯌꯥꯝꯅ ꯍꯦꯟꯅ ꯈꯪꯕꯤꯈꯤꯕꯁꯦ, ꯑꯗꯨꯒꯤ ꯃꯇꯨꯡꯗ ꯑꯩ ꯔꯦꯀꯣꯔꯗꯤꯡ ꯍꯥꯏꯇꯥꯔꯦ, ꯑꯩꯈꯣꯏꯒꯤ ꯑꯣꯖꯥ ꯁꯨꯔꯖꯁꯤꯅ ꯑꯩꯉꯣꯟꯗ ꯔꯦꯀꯣꯔꯗꯤꯡ ꯑꯃ ꯈꯣꯡꯁꯦꯅ ꯀꯧꯔꯛꯑꯦ꯫ ꯔꯣꯌꯦꯜ ꯁꯥꯎꯟꯗ, ꯀꯩꯅꯣꯗ, ꯀ꯭ꯋꯥꯀꯩꯊꯦꯜꯗꯀꯣ꯫ ꯑꯗꯨꯗꯒꯤ ꯑꯩꯁꯦ ꯃꯌꯥꯝꯅ ꯁ꯭ꯋꯥꯏꯒꯤ ꯂꯩꯔꯤꯕ, ꯏꯝꯐꯥꯜꯗ ꯂꯩꯔꯤꯕ ꯁꯤꯡꯒꯔꯁꯤꯡꯁꯤꯅ ꯃꯁꯛ ꯈꯔ ꯈꯔ ꯈꯪꯕ ꯍꯧꯕꯤꯔꯛꯑꯦ꯫ ꯑꯗꯨꯃꯥꯏꯅ ꯇꯧꯗꯅ ꯑꯩ ꯔꯨꯕ꯭ꯔꯥꯒꯗ ꯌꯥꯎꯔꯦ꯫ ꯑꯗꯨꯒꯤ ꯃꯃꯥꯡꯗ ꯃꯦꯂꯣꯗꯤ ꯃꯦꯀꯔ ꯀꯥꯏꯅ ꯂꯝꯐꯦꯜꯗ ꯂꯩꯕ ꯇꯥ ꯕꯣꯝꯆꯥ ꯀꯥꯏꯅ ꯂꯩꯔꯝꯃꯦ, ꯇꯕ꯭ꯂꯥ ꯊꯤꯟꯕ꯫ ꯍꯧꯖꯤꯛꯇꯤ ꯀꯌꯥ ꯊꯤꯟꯈꯤꯗ꯭ꯔꯦ꯫ ꯃꯈꯣꯏꯅ ꯄꯨꯁꯤꯟꯗꯅ ꯑꯩꯁꯦ ꯃꯌꯥꯝ ꯃꯃꯥꯡꯗ ꯁꯛ ꯇꯥꯛꯅꯕ ꯍꯣꯠꯅꯕꯤꯔꯛꯈꯤ ꯍꯥꯏꯇꯥꯔꯦ꯫ ꯌꯥꯝ ꯅꯨꯡꯉꯥꯏꯖꯩ꯫ ꯑꯣꯖꯥ, ꯕꯥꯁꯤꯁꯦ ꯑꯩꯈꯣꯏꯅ ꯈꯪꯖꯕꯗ ꯕꯥꯁꯤ ꯍꯥꯏꯔꯒ ꯕꯥꯁꯤ ꯑꯃꯇꯪ ꯑꯣꯏꯅ ꯎꯖꯩ꯫ ꯍꯣꯏ꯫ ꯑꯩꯈꯣꯏ ꯑꯅꯝꯕꯅ ꯁꯨꯝ ꯑꯩꯈꯣꯏ ꯈꯪꯖꯗꯕꯁꯤꯡꯁꯤꯅ꯫ ꯍꯣꯏ꯫ ꯑꯗꯣ ꯕꯥꯁꯤꯁꯤ ꯃꯈꯜꯒ ꯀꯌꯥꯒ ꯂꯩꯕꯤꯒꯦ? ꯕꯥꯁꯤꯁꯦ ꯃꯈꯜ ꯍꯥꯏꯕꯁꯦ, ꯕꯥꯁꯤ ꯃꯈꯜꯁꯤ ꯃꯈꯜ ꯃꯈꯜꯗꯤ ꯂꯩ꯫ ꯑꯗꯣ ꯃꯥꯒꯤ ꯕꯥꯁꯤ ꯑꯃꯒꯤ ꯑꯣꯏꯕ ꯁ꯭ꯀꯦꯜꯁꯤꯡ, ꯃꯥꯒꯤ ꯇꯣꯉꯥꯟ ꯇꯣꯉꯥꯟꯕ A, B, C, D ꯂꯩꯕ ꯁꯨꯃꯥꯏꯅ, ꯑꯩꯈꯣꯏ ꯂꯥꯏꯔꯤꯛ ꯇꯝꯃꯤꯕ ꯁꯨꯃꯥꯏꯅ ꯕꯥꯁꯤꯒꯤꯁꯨ A, B, C, D ꯈꯥꯏꯗꯣꯛꯑꯦ꯫ ꯑꯗꯨꯒ ꯃꯥꯒꯤ ꯅꯦꯆꯔ, ꯀꯩꯅꯣ ꯍꯥꯏꯇꯥꯔꯦꯅꯦ, ꯀꯔꯤꯅ ꯁꯥꯕ, ꯃꯦꯇꯦꯜꯅ ꯁꯥꯕ, ꯕꯦꯝꯕꯨꯅ ꯁꯥꯕ, ꯄ꯭ꯂꯥꯁꯇꯤꯛꯅ ꯁꯥꯕ, ꯁꯨꯝꯕ ꯕꯥꯁꯤ ꯃꯈꯜ ꯑꯗꯣꯝꯗ ꯑꯣꯏꯅ ꯈꯥꯏꯗꯣꯛꯆꯕꯅꯦ꯫ ꯑꯗꯣꯝꯗ ꯑꯣꯏꯅ ꯈꯥꯏꯗꯣꯛꯄ꯫ ꯌꯥꯝ ꯅꯨꯡꯉꯥꯏꯖꯩ ꯑꯣꯖꯥ꯫ ꯕꯥꯁꯤ ꯑꯃ ꯈꯣꯡꯅꯕ, ꯈꯣꯡꯖꯒꯦ ꯍꯥꯏꯅ ꯈꯟꯕꯤꯔꯒꯗꯤ, ꯍꯣꯏ꯫ ꯑꯩꯈꯣꯏꯒꯤ ꯏꯁꯥꯗ ꯁꯨꯡꯁꯣꯏ ꯁꯣꯏꯗꯅ ꯌꯥꯎꯗꯕ ꯌꯥꯗ꯭ꯔꯕ, ꯑꯩꯈꯣꯏꯅ ꯏꯁꯩ ꯁꯛꯄ ꯑꯃ ꯑꯣꯏꯅꯤꯡꯉꯒꯗꯤ, ꯏꯁꯩꯁꯦ ꯄꯥꯝꯖꯔꯒꯁꯨ ꯁꯛꯄ ꯍꯦꯛ ꯌꯥꯗꯦ꯫ ꯍꯣꯏ꯫ ꯃꯥꯏ ꯈꯣꯟꯖꯦꯜ, ꯁꯨꯔ, ꯑꯦꯛꯇꯤꯡꯗ ꯑꯣꯏꯔꯁꯨ ꯁꯨꯃꯥꯏꯅ ꯂꯩꯅꯔꯤ꯫ ꯑꯗꯨꯝ ꯕꯥꯁꯤꯗꯁꯨ ꯑꯩꯈꯣꯏꯒꯤ ꯃꯉꯣꯟꯗ ꯒꯨꯟꯁꯦ, ꯍꯣꯏ꯫ ꯀꯔꯤ ꯀꯔꯤꯗꯤ ꯌꯥꯎꯗꯕ ꯌꯥꯗꯒꯦ ꯍꯥꯏꯕꯗꯨꯁꯨ ꯇꯥꯛꯄꯤꯌꯨ꯫ ꯆꯞ ꯃꯥꯟꯅꯩꯗ꯫ ꯑꯩꯈꯣꯏꯒꯤ ꯏꯁꯩꯗ ꯁꯛꯄꯗ ꯆꯪꯗꯕ ꯌꯥꯗꯕ ꯒꯨꯟꯁꯤꯡ ꯍꯥꯏꯇꯥꯔꯦ꯫ ꯈꯨꯗꯝ ꯑꯣꯏꯅ ꯑꯦꯛꯇꯤꯡꯗꯕꯨ ꯑꯣꯏꯔꯁꯨ, ꯃꯥꯒꯤ ꯃꯅꯨꯡꯗ ꯂꯩꯕ ꯑꯩꯈꯣꯏ ꯏꯟꯕꯣꯔꯟ ꯀ꯭ꯋꯥꯂꯤꯇꯤꯁꯤ ꯇꯉꯥꯏ ꯐꯗꯅ ꯇꯥꯜ, ꯈꯨꯗꯝ ꯑꯦꯛꯇꯤꯡꯗꯁꯨ ꯑꯩꯈꯣꯏ ꯇꯥꯜ ꯅꯨꯡ ꯈꯪꯗ ꯌꯥꯗꯦꯗꯅ, ꯑꯗꯨꯃꯥꯏꯅ ꯇꯧꯗꯅ ꯕꯥꯁꯤ ꯈꯣꯡꯕ ꯑꯣꯏꯔꯁꯨ, ꯏꯁꯩꯒꯤ ꯑꯣꯏꯔꯁꯨ ꯇꯥꯜ ꯈꯪꯗꯕ ꯌꯥꯗꯦ꯫ ꯑꯗꯨꯒ ꯈꯦꯠꯅꯔꯤꯁꯤ ꯑꯩꯈꯣꯏꯒꯤ ꯁꯣꯔꯒꯤ ꯕ꯭ꯔꯦꯠ ꯀꯟꯇ꯭ꯔꯣꯜꯁꯦ, ꯕꯥꯁꯤꯗꯨꯅ ꯈꯤꯇꯪ ꯍꯦꯟꯅ ꯁꯥꯡꯅ ꯀꯟꯇ꯭ꯔꯣꯜ ꯇꯧꯗ꯭ꯔꯒꯗꯤ ꯐꯖꯗꯕ ꯍꯥꯏꯇꯥꯔꯦ, ꯃꯇꯦꯛ ꯃꯇꯦꯛ ꯈꯣꯡꯕꯗꯤ ꯌꯥꯗꯕꯅꯤꯅ꯫ ꯑꯗꯨꯃꯥꯏꯅ ꯇꯧꯗꯅ ꯈꯤꯇꯪ ꯗꯤꯐ꯭ꯔꯦꯟꯁ ꯈꯤꯇꯪꯗꯤ ꯂꯩ, ꯑꯗꯨꯒ ꯆꯞ ꯃꯥꯟꯅꯩ ꯑꯅꯝꯕꯅ꯫ ꯑꯥꯔꯇꯤꯁ ꯑꯃ ꯑꯣꯏꯒꯦ ꯍꯥꯏꯇꯥꯔꯗꯤ ꯒꯨꯟꯁꯤꯡꯁꯦ ꯂꯣꯏ ꯆꯞ ꯃꯥꯟꯅꯕ꯭ꯔꯅ ꯈꯟꯖꯩ ꯑꯩ ꯋꯥꯈꯜꯗ꯫ ꯌꯥꯝ ꯅꯨꯡꯉꯥꯏꯖꯩ꯫ ꯑꯗꯣ ꯕꯥꯁꯤꯁꯦ ꯑꯩꯈꯣꯏꯅꯒꯗꯤ ꯄꯥꯏꯕ ꯃꯇꯝꯗ ꯑꯉꯥꯡꯅꯁꯨ ꯑꯗꯨꯝ ꯄꯈꯣꯡꯗꯗꯤ ꯈꯣꯡꯅꯔꯤꯕ꯫ ꯑꯗꯣ ꯑꯩꯈꯣꯏ ꯄꯨꯝꯅꯃꯛꯅꯁꯨ ꯕꯥꯁꯤꯁꯦ ꯑꯗꯨꯛꯀꯤ ꯃꯇꯤꯛ ꯄꯥꯝꯅꯩ, ꯈꯣꯡꯖꯅꯤꯡꯉꯤ꯫ ꯑꯗꯣ ꯑꯣꯖꯥꯅ ꯕꯥꯁꯤ ꯑꯝꯇꯪ ꯄꯥꯏꯕꯤꯔꯒ ꯍꯥꯏꯐꯦꯠꯇꯪ ꯈꯨꯠꯁꯤꯅ ꯀꯗꯥꯏ ꯊꯝꯒꯗꯧꯅꯣ ꯍꯥꯏꯕꯒꯤ ꯃꯇꯥꯡꯗꯣ ꯈꯖꯤꯛꯇꯪ ꯑꯩꯈꯣꯏ ꯚꯤꯌꯨꯋꯔꯁꯤꯡꯗ ꯇꯥꯛꯄꯤꯌꯨ꯫ ꯑꯣ, ꯕꯥꯁꯤ ꯈꯣꯡꯕꯁꯤ ꯈꯨꯠꯁꯦ ꯁꯨꯃꯥꯏꯅ ꯊꯝꯕꯁꯨ ꯂꯩ, ꯁꯨꯃꯥꯏꯅ ꯊꯝꯕꯁꯨ ꯂꯩ, ꯑꯗꯨ ꯑꯁꯦꯡꯕ ꯅꯤꯌꯣꯝꯗꯗꯤ ꯁꯨꯃꯥꯏꯅ ꯊꯝꯅꯕꯅ ꯍꯦꯟꯅ ꯆꯨꯝꯃꯦꯅ ꯈꯜꯂꯤ꯫ ꯑꯗꯣ ꯈꯨꯠꯆꯤꯟꯁꯤꯅ ꯁꯤꯗ ꯊꯝꯃ ꯈꯣꯡꯒꯗꯕ꯫ ꯑꯗꯣ ꯕꯥꯁꯤꯁꯨ ꯄꯥꯏꯔꯤꯉꯩ ꯇꯥꯟꯖꯥꯁꯤ ꯂꯧꯖꯍꯧꯔꯒ, ꯕꯥꯁꯤ ꯑꯩꯈꯣꯏ ꯄꯨꯝꯅꯃꯛꯇ ꯈꯨꯗꯣꯜ ꯇꯝꯕꯤꯌꯨ, ꯑꯝꯇ ꯈꯣꯡꯕꯤꯔꯣ꯫ ꯗꯦꯃꯣ ꯃꯆꯥ ꯑꯃꯈꯛꯇꯅꯤꯀꯣ꯫ ꯑꯣꯖꯥ, ꯍꯥꯏꯐꯝ ꯈꯪꯗꯦ, ꯄꯨꯛꯅꯤꯡꯗ ꯐꯥꯎꯔꯤꯕ ꯑꯁꯨꯛꯀꯤ ꯅꯨꯡꯉꯥꯏꯕꯁꯦ ꯀꯃꯥꯏꯅ ꯐꯣꯡꯗꯣꯛꯆꯗꯣꯏꯅꯣ ꯍꯥꯏꯕꯁꯦ, ꯃꯌꯥꯝ ꯚꯤꯌꯨꯋꯔꯁꯅꯁꯨ ꯇꯥꯕꯤꯕ ꯃꯇꯝꯗ ꯍꯥꯏꯅꯤꯡꯉꯥꯏ ꯂꯩꯇꯅ ꯁꯨꯡꯁꯣꯏ ꯁꯣꯏꯗꯅ ꯌꯥꯝ ꯅꯨꯡꯉꯥꯏꯖꯕ ꯑꯃꯗꯤ ꯐꯥꯎꯕꯤꯔꯝꯒꯅꯤ ꯍꯥꯏꯅ ꯈꯟꯖꯩ꯫ ꯃꯈꯥ ꯆꯠꯊꯖꯔꯛꯄ ꯑꯣꯏꯅ ꯑꯣꯖꯥ, ꯑꯩꯈꯣꯏ ꯑꯣꯖꯥꯒꯤ ꯄꯨꯟꯁꯤꯗ ꯕꯥꯁꯤꯒꯤ ꯂꯝꯁꯤꯗ ꯉꯁꯤ ꯐꯥꯎꯕꯗ ꯑꯩꯈꯣꯏꯒꯤ ꯃꯌꯥꯝꯅ ꯖꯋꯥꯍꯔꯂꯥꯜꯅ ꯈꯪꯕꯤꯔꯤꯁꯦ, ꯁꯤ ꯈꯪꯕꯤꯔꯛꯅꯕ ꯍꯣꯠꯅꯕꯗ ꯊꯦꯡꯅꯕꯤꯈꯤꯕ ꯑꯋꯥ ꯅꯨꯡꯉꯥꯏ ꯈꯖꯤꯛꯇꯪ ꯁꯤꯌꯔ ꯇꯧꯕꯤꯌꯨ꯫ ꯍꯣꯏ, ꯉꯁꯥꯏꯒꯤ ꯑꯩꯅ ꯍꯥꯏ ꯁ꯭ꯀꯨꯜ ꯂꯥꯏꯐꯁꯦ, ꯁꯤꯗ ꯕꯥꯁꯤ ꯈꯣꯡꯕ ꯍꯧꯔꯛꯄ ꯃꯇꯝꯁꯤꯗ, ꯕꯥꯁꯤꯕꯨꯗꯤ ꯑꯩꯈꯣꯏ ꯃꯇꯝꯗꯨꯗ ꯕꯥꯁꯤ ꯐꯪꯉꯛꯇꯦꯀꯣ꯫ ꯕꯥꯁꯤꯁꯦ ꯂꯩꯒꯦꯅ ꯐꯪꯗꯦꯕ, ꯍꯦꯛꯇ ꯌꯣꯟꯗꯦꯕ ꯃꯥꯔꯀꯦꯠꯇ꯫ ꯑꯗꯨꯃꯥꯏꯅ ꯇꯧꯗꯅ ꯑꯩꯈꯣꯏꯁꯤ ꯋꯥꯗꯒ ꯍꯨꯠꯂꯒ ꯑꯗꯨꯝ ꯕꯥꯁꯤ ꯈꯣꯡꯕ ꯑꯗꯨꯝ ꯁꯥꯟꯅꯔꯦ꯫ ꯑꯗꯨꯒ ꯈꯔ ꯈꯔ ꯑꯗꯨꯅ ꯁꯨꯔ ꯆꯥꯗꯅ ꯌꯥꯝꯅ ꯍꯦꯟꯅ ꯄꯔꯐꯦꯛ ꯑꯣꯏꯅ ꯈꯣꯡꯕꯗꯤ ꯌꯥꯗꯕꯅꯤꯅ, ꯅꯝꯕꯣꯜꯗ ꯆꯠꯂꯒ ꯃꯇꯝꯗꯨꯗ ꯑꯩꯈꯣꯏꯒꯤ ꯍꯧꯖꯤꯛꯀꯤ ꯂꯩꯈꯤꯗ꯭ꯔꯦ ꯍꯥꯏꯔꯤꯕ ꯑꯣꯖꯥ ꯖꯤꯇꯦꯟꯁꯦ, ꯃꯥꯅ ꯄꯨꯔꯒ ꯅꯝꯕꯣꯜꯗꯒꯤ ꯕꯥꯁꯤꯁꯦ ꯑꯃꯃꯝꯗ ꯂꯨꯄꯥ 25 25ꯒ ꯄꯤ꯫ ꯃꯇꯝꯗꯨꯗ ꯑꯩꯈꯣꯏꯅ ꯕꯥꯁꯤꯁꯦ ꯑꯗꯨꯗꯒꯤ ꯂꯧꯔꯒ ꯈꯣꯡꯕ ꯈꯔ ꯈꯔ ꯍꯧꯔꯦ꯫ ꯑꯗꯒꯤ ꯑꯩꯈꯣꯏ ꯂꯩꯀꯥꯏꯗ ꯊꯧꯕꯥꯜꯒꯤ ꯑꯣꯏꯅꯀꯣ, ꯑꯣꯔꯒꯅꯥꯏꯖꯦꯁꯟ ꯑꯃ ꯂꯩꯔꯝꯃꯦ, ꯁꯦꯃꯤꯀꯥ ꯍꯥꯏꯗꯅ꯫ ꯃꯁꯤꯗ ꯑꯩꯁꯤ ꯃꯤꯡ ꯆꯟꯁꯤꯜꯂꯒ ꯑꯩꯈꯣꯏꯒꯤ ꯅꯤꯉꯣꯝꯒꯤ ꯑꯣꯖꯥ ꯏꯁꯩ ꯁꯛꯄ ꯇꯥꯇꯣꯝꯕ ꯍꯣꯏ, ꯑꯗꯒꯤ ꯑꯣꯖꯥ ꯁꯅꯥꯇꯣꯝꯕ ꯍꯣꯏꯒ ꯇꯧꯔꯒ ꯃꯈꯣꯏꯅ ꯄꯨꯟꯁꯤꯜꯂꯒ ꯒ꯭ꯔꯨꯞ ꯑꯃ ꯂꯩꯕꯗꯨꯗ ꯑꯩꯅ ꯖꯣꯏꯟ ꯇꯧꯁꯤꯜꯂꯒ ꯏꯁꯩꯁꯦ ꯈꯔ ꯈꯔ ꯆꯠꯄ ꯍꯧꯔꯛꯑꯦ꯫ ꯑꯗꯒꯤ ꯍꯧꯖꯤꯛꯀꯤ ꯂꯝꯐꯦꯜꯗ ꯂꯩꯕ ꯇꯥ ꯕꯣꯝꯆꯥ ꯇꯕ꯭ꯂꯥ ꯊꯤꯟꯕꯁꯦ, ꯁꯣꯝ ꯈꯪꯕꯤꯔꯝꯕꯁꯨ ꯌꯥꯏꯅ ꯈꯜꯂꯦ꯫ ꯑꯗꯨ ꯃꯈꯣꯏꯅ ꯑꯩꯁꯦ ꯃꯁꯛ ꯈꯪꯕꯤꯗꯨꯅ ꯃꯦꯂꯣꯗꯤ ꯃꯦꯀꯔ ꯍꯥꯏꯗꯅ ꯒ꯭ꯔꯨꯞ ꯑꯃ ꯁꯦꯝꯃꯦ ꯏꯝꯐꯥꯜ ꯁ꯭ꯋꯥꯏꯗ꯫ ꯑꯗꯒꯤ ꯑꯗꯨꯗ ꯁꯨꯝ ꯈꯣꯡꯕꯗꯒꯤ ꯑꯃꯨꯛ ꯔꯨꯕ꯭ꯔꯥꯒꯤ ꯑꯩꯈꯣꯏꯒꯤ ꯏꯃꯥꯟꯅꯕꯁꯤꯡꯅ ꯖꯋꯥꯍꯔꯂꯥꯜ ꯀꯧꯕ ꯕꯥꯁꯤ ꯈꯣꯡꯕ ꯑꯃ ꯂꯩ, ꯃꯥꯁꯦ ꯄꯨꯁꯜꯂꯁꯦꯅ ꯍꯥꯏꯕꯗꯒꯤ ꯔꯨꯕ꯭ꯔꯥꯗ ꯈꯣꯡꯕ ꯍꯧꯕꯗꯒꯤ ꯑꯩ ꯔꯨꯕ꯭ꯔꯥꯗ 1992 ꯑꯗꯨꯋꯥꯏꯗꯒꯤ ꯑꯩ ꯔꯨꯕ꯭ꯔꯥꯗ 1999 ꯐꯥꯎꯕ ꯑꯩ ꯔꯨꯕ꯭ꯔꯥꯒꯤ ꯏꯁꯩ ꯕꯥꯁꯤ ꯈꯣꯡꯕ ꯑꯣꯏꯅ ꯑꯩ ꯊꯧꯗꯥꯡ ꯂꯧꯔꯝꯃꯦ꯫ ꯑꯗꯨꯒꯤ ꯃꯇꯨꯡꯗꯒꯤꯗꯤ ꯑꯩ Ministry of Information and Broadcasting, Government of Indiaꯒꯤ ꯃꯈꯥꯗ ꯂꯩꯕ, ꯍꯧꯖꯤꯛꯅ ROB ꯍꯥꯏꯅ ꯊꯣꯛꯂꯦ, ꯔꯤꯖꯅꯦꯜ ꯑꯥꯎꯠꯔꯤꯆ ꯕ꯭ꯌꯨꯔꯣ, ꯍꯥꯟꯅꯗꯤ ꯁꯣꯡ ꯑꯦꯟ ꯗ꯭ꯔꯃꯥ ꯗꯤꯕꯤꯖꯟ ꯑꯅ ꯑꯃ ꯂꯩꯔꯝꯃꯦ꯫ ꯑꯗꯨꯗ ꯑꯩꯁꯦ ꯊꯕꯛ ꯖꯣꯏꯟ ꯇꯧꯔꯒ ꯁ꯭ꯇꯥꯐ ꯑꯥꯔꯇꯤꯁ ꯒ꯭ꯔꯦꯗ 1 ꯑꯣꯏꯅ ꯑꯩ ꯍꯧꯖꯤꯛꯁꯨ ꯁꯤꯗ ꯇ꯭ꯔꯥꯟꯁꯐꯔ ꯂꯥꯛꯑꯒ ꯂꯩꯖꯔꯤ ꯍꯥꯏꯇꯥꯔꯦ꯫ ꯌꯥꯝ ꯅꯨꯡꯉꯥꯏꯖꯩ ꯑꯣꯖꯥ꯫ ꯑꯣꯖꯥꯒꯤ ꯑꯦꯆꯤꯞꯃꯦꯟ ꯑꯦꯋꯥꯔꯗ ꯐꯪꯕꯤꯈꯤꯕ ꯂꯩꯕꯤꯔꯒꯗꯤ ꯃꯗꯨꯁꯨ ꯊꯝꯕꯤꯌꯨ꯫ ꯑꯦꯆꯤꯞꯃꯦꯟ ꯑꯦꯋꯥꯔꯗꯁꯦ ꯑꯩ ꯃꯄꯥꯟꯗ ꯂꯩꯔꯤꯉꯩꯗꯀꯣ, ꯎꯠꯇꯔꯥꯟꯆꯜ ꯑꯦꯛꯇꯥ ꯃꯟꯁ ꯀꯥꯏꯅ ꯑꯩꯈꯣꯏ ꯑꯇꯩ ꯑꯇꯩꯒꯤ ꯑꯩꯈꯣꯏꯒꯤ ꯁꯥꯔꯇꯤꯐꯤꯀꯦꯠ ꯑꯗꯒꯤ ꯇ꯭ꯔꯣꯐꯤ ꯑꯣꯐ ꯑꯦꯄ꯭ꯔꯤꯁꯤꯌꯦꯁꯟꯒꯤ ꯍꯥꯏꯇꯥꯔꯦ, ꯑꯗꯨꯒꯨꯝꯕꯒꯗꯤ ꯈꯔ ꯐꯪꯕ ꯂꯩ꯫ ꯑꯗꯨꯒ ꯑꯩꯈꯣꯏꯒꯤ ꯑꯩꯅ ꯃꯃꯥꯡꯒꯤ 2016-17ꯗ ꯑꯣꯏꯔꯝꯒꯗꯕ ꯃꯥꯜꯂꯦ, ꯃꯗꯣ ꯌꯦꯟꯅ ꯄꯨꯛꯅꯤꯡꯒꯤ ꯏꯊꯛ ꯍꯥꯏꯗꯅ ꯑꯦꯜꯕꯝ ꯑꯃ ꯄꯨꯊꯣꯛꯆꯈꯤꯕ꯫ ꯁꯤꯒꯤ ꯃꯃꯥꯡꯗ 2015ꯗ ꯌꯦꯅꯤꯡ ꯏꯍꯨꯜ ꯍꯥꯏꯗꯅ ꯑꯩꯒꯤ ꯑꯦꯜꯕꯝ ꯑꯃ, ꯑꯣꯗꯤꯑꯣ ꯑꯦꯜꯕꯝ ꯑꯃ ꯔꯤꯂꯤꯁ ꯇꯧꯖꯈ꯭ꯔꯦ꯫ ꯑꯗꯨꯒꯤ ꯃꯇꯨꯡꯗ ꯍꯟꯗꯛꯁꯨ ꯁꯦꯀꯦꯟ ꯚꯣꯂꯨꯝ ꯑꯃꯨꯛ ꯄꯨꯊꯣꯛꯆꯈ꯭ꯔꯦ꯫ ꯁꯤꯒꯤ ꯃꯔꯛꯇ ꯑꯩ ꯍꯧꯖꯤꯛꯀꯤ ꯄꯨꯛꯅꯤꯡꯒꯤ ꯏꯊꯛ ꯍꯥꯏꯁꯦ ꯚꯤꯖꯨꯋꯦꯂꯥꯏꯁ ꯇꯧꯔꯒ ꯐꯤꯂꯝ ꯐꯣꯔꯝꯅ ꯁꯤꯟꯕ ꯅꯣꯡꯏꯟ ꯃ꯭ꯌꯨꯖꯤꯛ ꯚꯤꯗꯤꯑꯣꯗꯣ, ꯑꯗꯨꯗ ꯑꯩ ꯀꯣꯝꯄꯤꯇꯤꯁꯟ ꯁꯔꯨꯛ ꯌꯥꯈꯤ꯫ ꯑꯗꯨꯗ ꯑꯩ ꯕꯦꯁ ꯄ꯭ꯔꯗꯛꯁꯟ ꯇꯥꯈꯤ, ꯑꯗꯒꯤ ꯕꯦꯁ ꯃ꯭ꯌꯨꯖꯤꯛ ꯗꯥꯏꯔꯦꯛꯇꯔ ꯇꯥꯈꯤ, ꯕꯦꯁ ꯇꯣꯞ 1 ꯇꯥꯈꯤ, ꯑꯗꯨꯃꯥꯏꯅ ꯇꯧꯗꯅ ꯃꯅꯥ ꯐꯪꯈꯤ꯫ ꯑꯗꯨꯒ ꯑꯦꯋꯥꯔꯗꯁꯦ ꯁꯤꯅ ꯑꯃꯨꯛ ꯏꯁꯩ ꯅꯣꯡꯃꯥꯏꯒꯤ ꯑꯣꯏꯔꯒ ꯁꯨꯃꯥꯡ ꯂꯤꯂꯥꯔꯣꯝꯗ ꯑꯩꯁꯨ ꯁꯔꯨꯛ ꯈꯔ ꯌꯥꯖꯩ꯫ ꯁꯨꯃꯥꯡ ꯂꯤꯂꯥꯒꯤ ꯑꯩꯈꯣꯏꯒꯤ ꯁꯅꯥꯒꯤ ꯉꯥꯒꯤ ꯄꯥꯔꯇꯤꯁꯦ ꯑꯩꯈꯣꯏꯒꯤ ꯏꯌꯥꯝꯕꯁꯤꯡꯅ ꯄꯨꯊꯣꯛꯄꯅꯦꯕ꯫ ꯁꯤꯗ ꯑꯩ ꯃ꯭ꯌꯨꯖꯤꯛ ꯗꯥꯏꯔꯦꯛꯇꯔ ꯑꯣꯏꯅ ꯁꯅꯥꯒꯤ ꯉꯥ, ꯑꯗꯒꯤ ꯋꯥꯔꯤ ꯂꯣꯏꯗ꯭ꯔꯤꯒ ꯍꯥꯏꯕꯁꯤꯗ ꯑꯩ ꯕꯦꯁ ꯃ꯭ꯌꯨꯖꯤꯛ ꯗꯥꯏꯔꯦꯛꯇꯔ ꯐꯪꯖꯈꯤ꯫ ꯌꯥꯝ ꯅꯨꯡꯉꯥꯏꯖꯩ꯫ ꯑꯣꯖꯥ, ꯑꯩꯈꯣꯏ ꯑꯣꯖꯥ ꯏꯁꯥꯅ ꯄꯨꯊꯣꯛꯆꯈꯤꯕ ꯃ꯭ꯌꯨꯖꯤꯛ ꯑꯦꯜꯕꯝꯁꯦ, ꯍꯣꯏ꯫ ꯁꯤꯗꯒꯤ ꯑꯣꯖꯥꯅ ꯍꯥꯏꯐꯦꯠꯇꯪ ꯈꯣꯡꯕꯤꯔꯒ ꯃꯌꯥꯝꯗ ꯑꯃꯨꯛꯀ ꯈꯨꯗꯣꯜ ꯇꯝꯕꯤꯌꯨ ꯍꯥꯏꯖꯒꯦ꯫ ꯑꯣꯖꯥꯅ ꯈꯣꯡꯕꯁꯦ ꯑꯩꯈꯣꯏ ꯉꯁꯤꯗꯤ ꯍꯟꯖꯟ ꯍꯟꯖꯟꯅ ꯈꯔ ꯈꯣꯡꯕꯤꯌꯨꯅ ꯇꯥꯟꯖꯥꯁꯦ ꯂꯧꯖꯍꯧꯗꯣꯏꯅꯦ ꯇꯥꯖꯅꯤꯡꯕꯒꯤ꯫ ꯍꯣꯏ꯫ ꯑꯩꯒꯤ ꯑꯍꯥꯟꯕꯒꯤ ꯑꯦꯜꯕꯝꯁꯤꯗ ꯌꯥꯎꯈꯤꯕ ꯏꯁꯩꯁꯤ ꯃꯥꯙꯕꯤ ꯐꯤꯂꯝꯒꯤ ꯏꯁꯩ ꯃꯔꯤ ꯑꯃ, ꯃꯩꯆꯥꯛ ꯐꯤꯂꯝꯒꯤ ꯏꯁꯩ ꯃꯔꯤ ꯑꯃ ꯑꯗꯨꯃꯥꯏꯅ ꯇꯧꯔꯒ ꯑꯦꯜꯕꯝꯁꯦ ꯐꯣꯡꯖꯈꯤ꯫ ꯑꯗꯨꯒ ꯑꯅꯤꯁꯨꯕ ꯑꯦꯜꯕꯝꯁꯤꯗ ꯑꯩꯈꯣꯏ ꯂꯩꯈꯤꯗ꯭ꯔꯕ ꯄꯥꯕꯨꯡ ꯄꯥꯍꯔꯤꯒꯤ, ꯑꯗꯩ ꯀꯀꯥ ꯖꯣꯏꯀꯨꯃꯥꯔꯒꯤ, ꯑꯗꯒꯤ ꯑꯇꯩ ꯑꯉꯥꯡꯁꯤꯡ ꯑꯔꯕꯤꯟ ꯍꯣꯏ, ꯑꯗꯒꯤ ꯏꯟꯈꯠꯂꯛꯄ ꯑꯉꯥꯡꯁꯤꯡꯁꯤꯒꯤ ꯏꯁꯩ ꯈꯔ ꯑꯃꯁꯨ ꯌꯥꯎꯔꯦ꯫ ꯑꯗꯨꯒ ꯑꯍꯥꯟꯕꯒꯤ ꯀꯩꯅꯣꯁꯤꯗ ꯌꯥꯎꯕ ꯏꯁꯩꯁꯦ ꯃꯌꯥꯝꯅꯁꯨ ꯑꯦꯜꯕꯝ ꯑꯣꯏꯅ ꯐꯣꯡꯗꯣꯛꯈꯤꯀꯣ꯫ ꯑꯗꯨ ꯋꯥꯍꯪ ꯑꯃꯒꯤ ꯋꯥꯈꯜꯗꯗꯣ꯫ ꯑꯗꯨ ꯃꯇꯦꯛ ꯑꯃ ꯈꯨꯗꯣꯜ ꯇꯝꯖꯒꯦ꯫ ꯁꯤꯅ ꯃꯩꯆꯥꯛ ꯐꯤꯂꯝꯒꯤ ꯏꯁꯩꯅꯤ꯫ ꯌꯥꯝ ꯅꯨꯡꯉꯥꯏꯖꯩ ꯑꯣꯖꯥ꯫ ꯑꯣꯖꯥꯅ ꯃꯥꯙꯕꯤꯒꯤ ꯍꯥꯏꯕꯤꯁꯨ ꯄꯟꯕꯤꯈꯤꯀꯣ꯫ ꯍꯣꯏ, ꯃꯥꯙꯕꯤꯒꯤ ꯈꯣꯡꯕꯗꯅ ꯀꯔꯝꯕ? ꯍꯣꯏ꯫ ꯃꯥꯙꯕꯤꯒꯤ ꯏꯁꯩ ꯆꯥꯛꯂꯤꯕ ꯂꯥꯃꯩꯗꯨ ꯈꯨꯗꯣꯜ ꯃꯇꯦꯛ ꯑꯃꯇꯪ ꯇꯝꯖꯒꯦꯀꯣ꯫ ꯇꯝꯕꯤꯌꯨ꯫ ꯏꯁꯩꯁꯦ꯫ ꯑꯣꯖꯥ, ꯑꯩꯈꯣꯏ ꯋꯥꯔꯤꯁꯨ ꯌꯥꯝ ꯅꯨꯡꯉꯥꯏꯔꯤ꯫ ꯃꯈꯥ ꯇꯥꯅ ꯑꯩꯈꯣꯏ ꯑꯣꯖꯥꯗ ꯃꯊꯪ ꯃꯊꯪ ꯋꯥꯔꯤꯁꯨ ꯁꯥꯟꯅꯖꯔꯒ ꯑꯃꯨꯛꯁꯨ ꯈꯨꯗꯣꯜ ꯇꯝꯕꯤꯌꯣ꯫ ꯁꯦ, ꯉꯁꯤꯒꯤ ꯑꯣꯏꯅꯗꯤ ꯑꯣꯖꯥꯗꯒꯤ ꯑꯌꯥꯕ ꯂꯧꯔꯒ ꯍꯟꯖꯟ ꯍꯟꯖꯟ ꯈꯣꯡꯕꯤꯌꯣ ꯍꯥꯏꯗꯨꯅ ꯍꯥꯏꯖꯒꯦ꯫ ꯑꯗꯨꯒ ꯑꯩꯈꯣꯏ ꯄꯨꯝꯅꯃꯛꯅꯁꯨ ꯈ꯭ꯋꯥꯏꯗꯒꯤ ꯂꯥꯏꯕꯛ ꯐꯕꯅꯤ, ꯉꯁꯤ ꯑꯣꯖꯥꯒꯤ ꯅꯨꯡꯁꯤꯔꯕ ꯕꯥꯁꯤꯒꯤ ꯑꯩꯈꯣꯏ ꯈꯣꯟꯖꯦꯜꯁꯤ ꯑꯩꯈꯣꯏ ꯇꯥꯕ ꯐꯪꯖꯕꯁꯦ꯫ ꯑꯗꯣ ꯑꯣꯖꯥꯒꯤ ꯑꯌꯥꯕ ꯂꯧꯖꯔꯒ ꯉꯥꯏꯍꯥꯛꯇꯪ ꯑꯇꯦꯟꯕ ꯕ꯭ꯔꯦꯛ ꯃꯆꯥ ꯑꯃꯇꯪ ꯂꯧꯃꯤꯟꯅꯁꯤ꯫ ꯚꯤꯌꯨꯋꯔꯁ, ꯉꯥꯏꯍꯥꯛꯇꯪ ꯕ꯭ꯔꯦꯛ ꯃꯆꯥ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯑꯃꯨꯛ ꯎꯅꯁꯤ꯫ ꯁꯪꯕ꯭ꯔꯩ ꯑꯣꯏꯜ, ꯑꯒꯔꯋꯨꯗ ꯑꯃꯗꯤ ꯇꯥꯡꯅ ꯐꯪꯕ ꯃꯆꯜ ꯀꯌꯥꯅ ꯁꯦꯝꯕ ꯑꯗꯨꯒꯨꯝꯂꯕ ꯏꯔꯝꯗꯝ ꯑꯁꯤꯗ ꯄꯨꯊꯣꯛꯆꯕ ꯔꯦꯍꯥꯜ ꯄꯔꯐ꯭ꯌꯨꯝ, RN store, ꯗꯚ, ꯂꯤꯀꯣꯁꯇꯣ, ꯖꯤ ꯖꯦꯁꯟ ꯑꯃꯗꯤ ꯅꯤꯡꯊꯧꯖꯝ ꯏꯟꯇꯔꯄ꯭ꯔꯥꯏꯖꯦꯁꯇ ꯐꯪꯕꯤꯔꯒꯅꯤ꯫ ꯑꯩꯈꯣꯏꯒꯤ ꯍꯦꯗ ꯑꯣꯐꯤꯁ, ꯍꯇꯥꯃꯤꯅꯨꯊꯣꯡ, near cemetery road. The Great Wedding Sale by Mobile Furniture. ꯄꯥꯟꯊꯣꯏꯕꯤ ꯑꯦꯝꯕ꯭ꯔꯣꯏꯗꯔꯤꯗ ꯍꯧꯖꯤꯛ ꯍꯧꯖꯤꯛ ꯃꯤꯌꯥꯝꯅ ꯌꯥꯝꯅ ꯄꯥꯝꯅꯔꯤꯕ ꯇꯣꯞ, ꯕ꯭ꯂꯥꯎꯁ, ꯐꯅꯦꯛ, ꯁꯦꯡꯒꯥꯎ, ꯄꯣꯠꯂꯣꯏ ꯑꯃꯗꯤ ꯀꯥꯡꯈꯜꯅꯆꯤꯡꯕ ꯂꯨꯍꯣꯡꯕꯗ ꯆꯪꯕ ꯈꯨꯗꯤꯡꯃꯛ ꯑꯃꯗꯤ ꯅꯨꯄꯤ ꯑꯣꯏꯕꯤꯁꯤꯡꯒꯤ ꯑꯀꯦ ꯑꯃꯧꯒꯤ ꯄꯣꯠꯂꯝ ꯈꯨꯗꯤꯡꯃꯛ ꯑꯍꯣꯡꯕ ꯃꯃꯜꯗ ꯐꯪꯕꯤꯔꯒꯅꯤ꯫ ꯂꯣꯏꯅꯅ ꯑꯣꯔꯗꯔꯁꯨ ꯂꯧꯖꯔꯤ꯫ ꯂꯦꯡꯁꯤꯟꯕꯤꯔꯛꯎ ꯉꯁꯤꯃꯛ ꯄꯥꯟꯊꯣꯏꯕꯤ ꯑꯦꯝꯕ꯭ꯔꯣꯏꯗꯔꯤ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯑꯣꯖꯥ, ꯑꯩꯈꯣꯏ ꯃꯈꯥ ꯆꯠꯊꯖꯔꯛꯄ ꯑꯣꯏꯅ, ꯕꯥꯁꯤꯁꯦ ꯑꯗꯨꯛꯀꯤ ꯃꯇꯤꯛ ꯃꯈꯜ ꯌꯥꯝꯅꯁꯨ ꯂꯩꯕꯤꯔꯤ꯫ ꯁꯤꯗꯩꯁꯤꯗ ꯑꯩꯈꯣꯏꯒꯤ ꯃꯥꯒꯤ ꯃꯥꯒꯤ ꯇꯣꯟ ꯍꯥꯏꯒꯗ꯭ꯔꯥ, ꯇ꯭ꯌꯨꯟ ꯍꯥꯏꯒꯗ꯭ꯔꯥ, ꯈꯦꯠꯅꯕꯁꯦ ꯂꯩꯕꯤꯔꯝꯒꯅꯤ ꯍꯥꯏꯅ ꯈꯟꯖꯩ꯫ ꯑꯣꯖꯥꯅ ꯈꯖꯤꯛꯇꯪ ꯑꯩꯈꯣꯏ ꯄꯨꯝꯅꯃꯛꯇ ꯇꯥꯛꯄꯤꯌꯨ ꯍꯥꯏꯅ ꯊꯝꯖꯒꯦ꯫ ꯕꯥꯁꯤꯁꯦ ꯑꯩꯈꯣꯏ ꯋꯥꯒꯤ ꯕꯥꯁꯤ, ꯑꯗꯒꯤ ꯍꯧꯖꯤꯛ ꯃꯦꯇꯦꯜꯒꯤ ꯕꯥꯁꯤ, ꯑꯗꯒꯤ ꯄ꯭ꯂꯥꯁꯇꯤꯛꯀꯤ ꯔꯦꯀꯣꯔꯗꯔ, ꯃꯥꯒꯤ ꯃꯥꯒꯤ ꯃꯃꯤꯡ ꯇꯣꯉꯥꯟꯅ ꯂꯩ꯫ ꯑꯗꯨ ꯈ꯭ꯋꯥꯏ ꯐꯥꯔꯁꯇ ꯁꯤꯅ ꯑꯩꯈꯣꯏꯒꯤ ꯏꯟꯗꯤꯌꯥꯟ ꯐ꯭ꯂꯨꯠꯅꯤ, ꯋꯥꯒꯤ ꯕꯥꯁꯤꯅꯤ꯫ ꯃꯥꯒꯤ ꯕꯦꯁꯁꯤ, ꯁꯥꯎꯟꯁꯦ ꯑꯗꯨꯛꯀꯤ ꯃꯇꯤꯛ ꯅꯦꯝꯃꯦ, ꯑꯗꯨꯒ ꯃꯥꯒꯤ ꯃꯦꯗꯤꯇꯦꯁꯟꯒꯨꯝꯕ ꯇꯧꯕꯗ ꯁꯤꯖꯤꯟꯅꯕ ꯑꯗꯨꯝ ꯃꯈꯜꯒꯤ ꯁꯥꯎꯟꯅꯦ꯫ ꯑꯩ ꯃꯇꯦꯛ ꯑꯃꯈꯛꯇꯪ ꯈꯨꯗꯣꯜ ꯇꯝꯖꯒꯦ꯫ ꯃꯥꯒꯤ ꯕꯥꯁꯤꯒꯤ ꯇꯣꯟꯁꯤ ꯑꯗꯨꯛꯀꯤ ꯃꯇꯤꯛ ꯅꯦꯝꯕꯅꯤꯅ ꯑꯩꯈꯣꯏꯒꯤ ꯃꯦꯗꯤꯇꯦꯁꯟꯒꯨꯝꯕ ꯇꯧꯕꯗ ꯃꯔꯨꯑꯣꯏꯅ ꯁꯤꯖꯤꯟꯅꯩ꯫ ꯑꯗꯨꯒ ꯑꯩꯅ ꯃꯊꯪ ꯈꯣꯡꯖꯒꯗꯧꯔꯤꯕ ꯕꯥꯁꯤꯁꯤꯅ, ꯁꯤꯁꯨ ꯃꯅꯤꯄꯨꯔꯗꯗꯤ ꯁꯥꯕ, ꯑꯗꯨꯒ ꯃꯥꯒꯤ ꯃꯣꯗꯦꯜꯁꯦ ꯑꯩꯈꯣꯏꯒꯤ ꯆꯥꯏꯅꯤꯁ ꯐ꯭ꯂꯨꯠꯇꯒꯤ ꯂꯧꯕ, ꯗꯤꯖꯤ ꯀꯧꯋꯦ꯫ ꯇꯣꯟꯁꯦ ꯈꯤꯇꯪ ꯈꯦꯠꯅꯒꯅꯤ꯫ ꯁꯤꯗ ꯑꯄꯥꯕ ꯃꯦꯝꯕ꯭ꯔꯦꯟ ꯑꯃ ꯌꯥꯎꯋꯦ, ꯁꯤꯅ ꯃꯥꯒꯤ ꯁꯥꯎꯟꯁꯦ ꯇꯣꯉꯥꯜꯍꯟꯕ ꯍꯥꯏꯇꯥꯔꯦ꯫ ꯁꯤꯗ ꯆꯥꯏꯅꯤꯁ ꯇꯥꯏꯞ ꯐ꯭ꯂꯨꯠ ꯍꯥꯏꯇꯥꯔꯦ꯫ ꯑꯗꯨꯒ ꯑꯩꯅ ꯃꯊꯪ ꯇꯥꯍꯟꯖꯅꯤꯡꯉꯤꯁꯤꯅ, ꯁꯤꯅ ꯄ꯭ꯂꯥꯁꯇꯤꯛꯀꯤ ꯔꯦꯀꯣꯔꯗꯔ, ꯌꯥꯝ ꯇꯦꯟ ꯇꯦꯟꯅ ꯈꯨꯗꯣꯜ ꯇꯝꯖꯒꯦ꯫ ꯇꯝꯕꯤꯌꯨ ꯑꯣꯖꯥ꯫ ꯃꯥꯒꯤ ꯑꯥꯏꯗꯤꯌꯥꯗꯨꯒꯤ ꯋꯥꯅꯤꯀꯣ꯫ ꯃꯥꯅꯦ꯫ ꯑꯗ ꯑꯩ ꯃꯊꯪ ꯈꯨꯗꯣꯜ ꯇꯝꯖꯒꯗꯣꯏꯁꯤꯅ ꯁꯤꯅ ꯑꯩꯈꯣꯏ ꯃꯦꯇꯥꯜ ꯐ꯭ꯂꯨꯠ, ꯑꯩꯈꯣꯏ ꯏꯪꯂꯤꯁ ꯐ꯭ꯂꯨꯠꯀꯁꯨ ꯍꯥꯏꯅꯩ꯫ ꯋꯦꯁꯇꯔꯟ ꯀꯩꯅꯣꯒꯤ ꯅꯣꯠꯁꯤꯡ ꯌꯥꯝ ꯈꯣꯡꯅꯕ ꯍꯥꯏꯇꯥꯔꯦ꯫ ꯇꯣꯟꯁꯦ ꯇꯥꯍꯟꯖꯒꯦ꯫ ꯁꯤꯗ ꯃꯦꯇꯥꯜ ꯐ꯭ꯂꯨꯠꯅꯦ, ꯑꯩꯈꯣꯏꯒꯤ ꯏꯪꯂꯤꯁ ꯐ꯭ꯂꯨꯠ꯫ ꯑꯗꯨꯒ ꯑꯩꯅ ꯑꯔꯣꯏꯕꯗ ꯃꯥꯒꯤ ꯃꯈꯣꯟ ꯇꯥꯍꯟꯅꯤꯡꯉꯤꯁꯤꯅ, ꯁꯤꯅ ꯑꯩꯈꯣꯏꯒꯤ ꯑꯁꯣꯝꯒꯤ ꯑꯐ꯭ꯔꯤꯀꯥꯒꯨꯝꯕꯗ ꯌꯥꯝ ꯁꯤꯖꯤꯟꯅꯕ ꯄꯦꯟ ꯐ꯭ꯂꯨꯠ ꯀꯧꯏ ꯁꯤꯅ꯫ ꯆꯤꯡ ꯄꯥꯠ ꯇꯨꯔꯦꯜ ꯍꯦꯛꯇ ꯑꯣꯟꯕ ꯉꯝꯕ ꯃꯥꯒꯤ ꯈꯣꯟꯖꯦꯜꯅꯤ꯫ ꯑꯗꯨꯕꯨ ꯌꯥꯝ ꯍꯦꯟꯅ ꯑꯩꯈꯣꯏꯅ ꯑꯦꯛꯁꯄꯥꯔꯠꯇꯤ ꯅꯠꯇꯦ꯫ ꯋꯥꯈꯜꯗ ꯆꯤꯡꯁꯤꯟꯕ ꯉꯝꯍꯟꯕ, ꯐꯥꯎꯍꯟꯕꯤꯕꯗꯣ꯫ ꯍꯣꯏ, ꯍꯣꯏ꯫ ꯑꯣꯖꯥ, ꯈꯨꯗꯣꯜ ꯇꯝꯕꯤꯌꯨ꯫ ꯁꯤ ꯈꯛꯇꯅꯦ ꯍꯥꯏꯖꯅꯤꯡꯉꯤꯁꯦ꯫ ꯃꯥꯒꯤ ꯕꯥꯁꯤ ꯃꯌꯥꯝꯁꯤꯒꯤ ꯃꯥꯒꯤ ꯇꯣꯉꯥꯟ ꯇꯣꯉꯥꯟꯕ ꯁꯥꯎꯟ ꯄꯨꯊꯣꯛꯄ ꯌꯥꯏ ꯍꯥꯏꯖꯕꯅꯤꯗ ꯑꯩꯅ ꯍꯥꯏꯖꯕꯗꯤ꯫ ꯌꯥꯝ ꯅꯨꯡꯉꯥꯏꯖꯩ ꯑꯣꯖꯥ꯫ ꯑꯩꯈꯣꯏꯁꯦ ꯉꯁꯤꯗꯤ ꯇꯦꯟꯇꯛ ꯇꯦꯟꯇꯛꯅ ꯑꯣꯏꯅ ꯚꯤꯌꯔꯁꯤꯡꯅ ꯈꯨꯗꯣꯜ ꯇꯝꯖꯔꯤ꯫ ꯑꯗꯣ ꯑꯣꯖꯥꯒꯤ ꯑꯊꯨꯕ ꯃꯇꯝꯗ ꯃꯌꯥꯝꯗ ꯍꯥꯏꯗꯤ ꯃꯌꯥꯝ ꯄꯦꯟꯖꯅꯕ ꯑꯊꯨꯕꯗ ꯑꯩꯈꯣꯏꯒꯤ ꯈꯨꯗꯣꯜ ꯇꯝꯕꯤꯒꯗꯧꯕꯒ ꯂꯩꯕꯤꯕ꯭ꯔꯥ? ꯂꯩꯕꯤꯔꯒꯗꯤ ꯑꯩꯈꯣꯏ ꯄꯨꯝꯅꯃꯛꯅ ꯈꯪꯖꯍꯧꯒꯦ, ꯑꯩꯈꯣꯏ ꯇꯥꯖꯕ ꯐꯪꯖꯅꯕꯒꯤꯗꯃꯛꯇ꯫ ꯑꯗ ꯈꯨꯗꯣꯜ ꯇꯝꯕꯤꯒꯗꯕ ꯍꯥꯏꯕꯁꯤ ꯑꯩꯒꯤ ꯑꯍꯥꯟꯕ ꯀꯦꯁꯦꯠꯁꯦ ꯐꯣꯡꯈ꯭ꯔ ꯃꯇꯨꯡꯗ ꯍꯧꯖꯤꯛꯀꯤ ꯑꯀꯣꯟꯕꯒꯤꯁꯦ ꯔꯤꯂꯤꯁꯇꯤ ꯇꯧꯈ꯭ꯔꯦ, ꯑꯗꯨꯕꯨ ꯃꯌꯥꯝꯗ ꯐꯪꯍꯟꯕꯒꯤ ꯀꯩꯅꯣꯁꯤ ꯈꯤꯇꯪ ꯀꯝꯃꯨꯅꯤꯀꯦꯁꯟꯁꯦ ꯈꯤꯇꯪ ꯋꯥꯠꯇꯅ ꯑꯩ ꯍꯧꯖꯤꯛꯇꯤ ꯉꯔꯥꯡ ꯅꯍꯥꯟꯗꯒꯤ ꯑꯩ ꯌꯨꯇ꯭ꯌꯨꯕꯇ ꯊꯥꯗꯣꯛꯆꯔꯦ꯫ ꯑꯀꯣꯟꯕꯒꯤ ꯏꯅꯤꯡ ꯚꯣꯂꯨꯝ 2ꯁꯦ ꯃꯌꯥꯝ ꯈꯨꯗꯤꯡꯃꯛꯅ ꯇꯥꯕꯤꯌꯨ꯫ ꯅꯨꯡꯁꯤꯕ ꯏꯁꯩꯁꯤꯡ, ꯑꯩꯈꯣꯏꯒꯤ ꯂꯩꯈꯤꯗ꯭ꯔꯕ ꯑꯍꯜ ꯂꯃꯟꯁꯤꯡꯗ ꯀꯠꯊꯣꯛꯄ ꯏꯁꯩꯁꯤꯡ ꯌꯥꯝ ꯃꯦꯛꯁꯤꯃꯝ ꯌꯥꯎꯏ꯫ ꯃꯌꯥꯝꯅ ꯅꯨꯡꯁꯤꯔꯒꯗꯤ ꯑꯗꯨꯝ ꯇꯥꯕꯤꯌꯨꯅ ꯑꯩ ꯊꯝꯖꯒꯦ ꯑꯩ ꯁꯥꯏꯠꯇꯒꯤ꯫ ꯌꯥꯝ ꯅꯨꯡꯉꯥꯏꯖꯩ ꯑꯣꯖꯥ, ꯑꯩꯈꯣꯏ ꯄꯨꯝꯅꯃꯛꯅ ꯇꯥꯖꯕ ꯐꯪꯖꯕꯒꯤ ꯌꯥꯝ ꯊꯨꯅ ꯐꯪꯖꯕ ꯑꯣꯏꯖꯒꯦ꯫ ꯍꯣꯏ꯫ ꯃꯈꯥ ꯆꯠꯊꯖꯔꯛꯄ ꯑꯣꯏꯅ ꯑꯣꯖꯥ, ꯑꯩꯈꯣꯏꯒꯤ ꯏꯔꯝꯗꯝ ꯑꯁꯤꯗ ꯏꯟꯈꯠꯂꯛꯂꯤꯕ ꯅꯍꯥꯁꯤꯡꯁꯤꯗ, ꯍꯣꯏ, ꯑꯣꯖꯥꯅ ꯑꯦꯗꯚꯥꯏꯁ ꯅꯠꯇ꯭ꯔꯒ ꯃꯦꯁꯦꯖ ꯈꯖꯤꯛꯇꯪ ꯊꯝꯕꯤꯌꯨ ꯍꯥꯏꯅ ꯍꯥꯏꯖꯒꯦ꯫ ꯑꯩꯒꯤ ꯋꯥꯈꯜꯗ ꯑꯩꯈꯣꯏ ꯍꯧꯒꯠꯂꯛꯂꯤꯕ ꯅꯍꯥꯁꯤꯡꯁꯤꯗ ꯍꯥꯏꯖꯅꯤꯡꯕ ꯑꯃꯅ, ꯑꯩꯈꯣꯏꯒꯤ ꯌꯥꯝꯅ ꯅꯥꯄꯜꯁꯨ ꯇꯧꯗꯕ, ꯃꯔꯝꯗꯤ ꯅꯥꯄꯜ ꯑꯩꯉꯣꯟꯗꯒꯤ ꯍꯦꯟꯕ ꯑꯃ ꯂꯩ ꯍꯥꯏꯕꯁꯤ ꯀꯥꯎꯗꯕ, ꯑꯗꯒꯤ ꯌꯥꯝꯅꯁꯨ ꯇꯣꯟꯊꯕ ꯐꯠꯇꯦ, ꯃꯔꯝꯗꯤ ꯑꯩꯉꯣꯟꯗꯒꯤ ꯍꯦꯟꯅ ꯇꯣꯟꯕ ꯀꯌꯥ ꯑꯃꯁꯨ ꯂꯩꯔꯤꯕꯅꯤ꯫ ꯑꯗꯨꯅ ꯄꯨꯟꯁꯤꯁꯤ ꯃꯁꯛ ꯊꯣꯛꯅ ꯍꯤꯡꯒꯦ, ꯑꯗꯒꯤ ꯑꯩꯅ ꯆꯠꯆꯔꯤꯕ ꯂꯥꯏꯟꯁꯤꯗ ꯃꯄꯨꯡ ꯐꯥꯅ ꯃꯥꯏ ꯄꯥꯛꯅ ꯀꯩꯅꯣ ꯇꯧꯒꯦ ꯍꯥꯏꯇꯥꯔꯒꯗꯤ, ꯑꯗꯨꯝ ꯀꯟꯁꯦꯟꯇ꯭ꯔꯦꯁꯟ ꯇꯧꯗꯅ, ꯍꯥꯏꯔꯤꯕ ꯈꯨꯗꯝ ꯑꯣꯏꯅ ꯑꯩꯅ ꯈꯣꯡꯖꯔꯤꯕ ꯕꯥꯁꯤꯁꯦ ꯑꯩ ꯃꯇꯝ ꯈꯔ ꯂꯦꯞꯆꯔꯨꯔꯦꯕ꯫ ꯌꯥꯝ ꯁꯥꯡꯅ ꯂꯦꯞꯄꯨꯔꯦ ꯍꯥꯏꯇꯥꯔꯦ, ꯆꯍꯤ 7-8꯫ ꯑꯗꯨꯕꯨ ꯑꯩ ꯑꯃꯨꯛꯇꯪꯗꯤ ꯕꯥꯁꯤ ꯈꯣꯡꯕ ꯑꯣꯏꯅ ꯃꯌꯥꯝꯗ ꯁꯛ ꯇꯥꯛꯅꯕ ꯍꯣꯠꯅꯕꯗ ꯌꯥꯝ ꯋꯥꯈꯜꯁꯦ ꯂꯨꯞꯆꯔꯒ ꯁꯤꯒꯤ ꯊꯥꯛꯁꯤ ꯌꯧꯕ ꯉꯝꯖꯔꯛꯄꯅꯤ꯫ ꯑꯗꯨꯅ ꯍꯧꯒꯠꯂꯛꯂꯤꯕ ꯅꯍꯥꯁꯤꯡꯗꯁꯨ ꯑꯩꯅ ꯍꯥꯏꯖꯅꯤꯡꯕ ꯑꯃꯅ, ꯑꯩꯅ ꯇꯧꯒꯦ ꯈꯜꯂꯤꯕ ꯄꯣꯠꯁꯤꯗ ꯌꯥꯝꯅ ꯀꯟꯁꯦꯟꯇ꯭ꯔꯦꯁꯟ ꯇꯧꯔꯒ ꯍꯦꯟꯅ ꯊꯋꯥꯏ ꯌꯥꯎꯅ ꯇꯧ ꯇꯥꯔꯒꯗꯤ ꯁꯣꯏꯗꯅ ꯃꯥꯏ ꯄꯥꯛꯀꯅꯤ ꯍꯥꯏꯕꯁꯦ ꯑꯩ ꯊꯝꯖꯅꯤꯡꯉꯤ꯫ ꯌꯥꯝ ꯅꯨꯡꯉꯥꯏꯖꯩ ꯑꯣꯖꯥ꯫ ꯑꯩꯈꯣꯏ ꯃꯈꯥ ꯆꯠꯊꯖꯔꯛꯄ ꯑꯣꯏꯅ, ꯍꯣꯏ, ꯑꯣꯖꯥ, ꯑꯩꯈꯣꯏꯒꯤ ꯄꯨꯟꯁꯤꯗ, ꯍꯣꯏ, ꯄꯨꯟꯁꯤꯗ ꯈ꯭ꯋꯥꯏꯗꯒꯤ ꯍꯦꯟꯅ ꯃꯔꯨ ꯑꯣꯏꯕꯁꯦ ꯑꯣꯖꯥꯒꯤꯗꯤ ꯀꯔꯤꯅꯤ ꯍꯥꯏꯅ ꯂꯧꯕꯤ? ꯄꯨꯟꯁꯤꯗ ꯈ꯭ꯋꯥꯏꯗꯒꯤ ꯍꯦꯟꯅ ꯃꯔꯨ ꯑꯣꯏꯕꯁꯤ ꯅꯨꯡꯁꯤꯅꯕ꯫ ꯅꯨꯡꯁꯤꯅꯕꯁꯤꯅ ꯈ꯭ꯋꯥꯏꯗꯒꯤ ꯍꯦꯟꯅ ꯃꯔꯨ ꯑꯣꯏꯌꯦꯅ ꯑꯩ ꯊꯝꯖꯒꯦ꯫ ꯌꯥꯝ ꯅꯨꯡꯉꯥꯏꯖꯩ꯫ ꯑꯣꯖꯥꯅ ꯈ꯭ꯋꯥꯏꯗꯒꯤ ꯄꯥꯝꯕꯤꯕ, ꯍꯣꯏ, ꯑꯩꯈꯣꯏꯒꯤ ꯏꯁꯥꯒ ꯇꯠꯅ ꯊꯥꯅꯕ ꯁꯨꯡꯉꯝ ꯉꯝꯃꯔꯣꯏ ꯀꯥꯏꯅ ꯈꯟꯖꯕ ꯄꯣꯠꯁꯛꯁꯦ ꯀꯔꯤ ꯑꯣꯏꯕꯤꯗꯣꯏꯅꯣ? ꯌꯥꯝ ꯂꯨꯕ ꯀꯣꯏꯁꯟꯅꯤ꯫ ꯇꯠꯅ ꯊꯥꯅꯕ ꯉꯝꯗꯕ, ꯃ꯭ꯌꯨꯖꯤꯛꯁꯦ ꯑꯩꯒꯤꯗꯤ ꯇꯠꯅ ꯊꯥꯅꯕ ꯌꯥꯗ꯭ꯔꯕ ꯀꯩꯅꯣ ꯑꯃꯅꯤ꯫ ꯁꯤꯅ ꯖꯦꯅꯔꯦꯜ ꯑꯣꯏꯕ ꯀꯩꯅꯣꯅꯤ꯫ ꯃ꯭ꯌꯨꯖꯤꯛꯁꯤꯗꯤ ꯑꯩꯒꯤꯗꯤ ꯇꯠꯅꯕ ꯊꯥꯅꯕ ꯌꯥꯔꯣꯏ ꯍꯥꯏꯅ ꯑꯩꯅ ꯊꯝꯖꯒꯦ ꯁꯤꯃ꯫ ꯏꯁꯥꯒꯤ ꯆꯍꯤ ꯀꯌꯥ ꯐꯥꯎꯕꯗꯤ ꯑꯩꯈꯣꯏ ꯕꯥꯁꯤꯒꯤ ꯈꯣꯟꯖꯦꯜꯁꯦ ꯃꯌꯥꯝꯗ ꯇꯥꯕ ꯐꯪꯍꯟꯕꯤꯒꯅꯤ? ꯑꯩꯅ ꯍꯦꯛ ꯁꯣꯟꯗ꯭ꯔꯤ ꯐꯥꯎꯕ ꯍꯥꯏꯇꯥꯔꯦ, ꯍꯦꯛ ꯑꯩꯒꯤ ꯁꯣꯔꯅ ꯍꯦꯛ ꯑꯔꯣꯏꯕ ꯁꯣꯔꯅ ꯍꯣꯜꯂꯤꯕ ꯐꯥꯎꯕ ꯑꯩ ꯕꯥꯁꯤꯁꯤ ꯑꯗꯨꯝ ꯈꯣꯡꯖꯒꯦꯅ ꯈꯟꯖꯔꯤ ꯍꯧꯖꯤꯛ꯫ ꯌꯥꯝ ꯅꯨꯡꯉꯥꯏꯖꯩ꯫ ꯑꯩꯈꯣꯏꯒꯤ ꯕꯥꯁꯤꯒꯤ ꯃꯇꯥꯡꯁꯤꯗ ꯑꯩꯈꯣꯏꯒꯤ ꯃꯌꯥꯝ ꯑꯃꯁꯨ ꯂꯩꯕꯤꯔꯤ꯫ ꯑꯩꯈꯣꯏꯒꯤ ꯇꯧꯕ, ꯑꯩꯈꯣꯏ ꯃꯁꯥ ꯃꯁꯥꯁꯤꯅ ꯑꯩꯈꯣꯏꯅ ꯎꯠꯊꯣꯛꯐꯝ ꯈꯪꯗꯕ, ꯑꯩꯈꯣꯏ ꯀꯗꯥꯏꯗ ꯑꯩꯈꯣꯏ ꯍꯥꯏꯖꯔꯒ, ꯀꯅꯥꯗ ꯀꯩ ꯇꯧꯔꯒ, ꯍꯥꯏꯗꯤ ꯑꯩꯈꯣꯏꯒꯤ ꯄ꯭ꯔꯣꯐꯦꯁꯅꯦꯜꯗꯤ ꯑꯣꯏꯖꯔꯒꯁꯨ, ꯃꯐꯝ ꯍꯥꯏꯕꯁꯤ, ꯃꯥꯒꯤ ꯖꯒꯥꯁꯤ ꯑꯩꯈꯣꯏ ꯉꯥꯎ ꯉꯥꯎꯕ ꯀꯌꯥ ꯑꯃꯁꯨ ꯂꯩꯖꯔꯤ꯫ ꯃꯁꯤꯒꯤ ꯃꯇꯥꯡꯁꯤꯗ ꯑꯩꯈꯣꯏꯒꯤ ꯂꯩꯉꯥꯛ ꯑꯁꯤꯗ, ꯃꯅꯤꯄꯨꯔ ꯒꯚꯔꯟꯃꯦꯟꯠꯁꯤꯗ ꯀꯔꯤ ꯍꯥꯏꯕꯤꯅꯤꯡꯉꯤ ꯍꯥꯏꯕꯒꯤ ꯃꯇꯥꯡꯁꯨ ꯈꯖꯤꯛꯇꯪ ꯊꯝꯕꯤꯌꯨ꯫ ꯁꯔꯀꯥꯔꯒꯤꯗꯤ, ꯒꯣꯔꯃꯦꯟꯒꯤ ꯋꯥꯗꯤ ꯑꯩꯅ ꯍꯥꯏꯖꯅꯤꯡꯕꯗꯤ, ꯑꯥꯔꯠ ꯑꯦꯟ ꯀꯜꯆꯔꯒꯤ ꯀꯩꯅꯣꯁꯤ ꯍꯧꯖꯤꯛꯁꯦ ꯊꯥꯛ, ꯃꯅꯤꯄꯨꯔꯗ ꯃꯁꯛ ꯇꯥꯛꯂꯤꯁꯤ ꯑꯥꯔꯠ ꯑꯦꯟ ꯀꯜꯆꯔ, ꯁ꯭ꯄꯣꯔꯠꯁ ꯑꯃꯗꯤ ꯁꯤꯅ ꯃꯁꯛ ꯇꯥꯛꯑꯦ, ꯁꯤ ꯃꯌꯥꯝꯅ ꯂꯣꯏ ꯍꯥꯏꯅꯔꯤꯅꯀꯣ꯫ ꯃꯌꯥꯝꯅꯁꯨ ꯌꯥꯅꯕ ꯋꯥꯐꯝꯅꯤ꯫ ꯑꯗꯣ ꯌꯥꯔꯤꯕꯃꯈꯩ ꯑꯥꯔꯠ ꯑꯦꯟ ꯀꯜꯆꯔ ꯇꯧꯖꯔꯤꯕ ꯃꯤꯑꯣꯏ ꯈꯔꯗꯤ, ꯂꯥꯏꯕꯛ ꯐꯕ ꯃꯤꯑꯣꯏ ꯈꯔ ꯅꯠꯇꯅ ꯑꯇꯩꯗꯤ ꯃꯥꯒꯤ ꯃꯥꯒꯤ ꯀꯩꯅꯣꯁꯤ ꯂꯣꯏꯔꯒ ꯑꯗꯨꯝ ꯂꯩꯐꯝ ꯆꯥꯐꯝ ꯈꯪꯗꯅ ꯑꯗꯨꯝ ꯌꯥꯝ ꯑꯋꯥꯕ ꯄꯨꯟꯁꯤ ꯂꯦꯟꯈꯤꯕ ꯀꯌꯥ ꯑꯃ ꯂꯩꯔꯤꯕ꯫ ꯃꯈꯣꯏꯒꯤ ꯌꯥꯝ ꯐꯕ, ꯃꯈꯣꯏꯒꯤꯗꯃꯛꯇ ꯕꯦꯅꯤꯐꯤꯠ ꯁ꯭ꯀꯤꯝꯁꯤꯡ ꯇꯧꯕꯤꯗꯅ ꯈꯣꯠꯄꯤꯗꯅ ꯑꯥꯔꯇꯤꯁꯁꯤꯡꯁꯤꯕꯨ ꯌꯣꯛꯈꯠꯄꯤꯔꯒꯗꯤ ꯍꯦꯟꯅ ꯃꯌꯥꯝꯅꯕꯨ ꯁꯔꯀꯥꯔꯁꯤꯕꯨ ꯅꯠꯇ꯭ꯔꯒꯅ ꯒꯣꯔꯃꯦꯟ ꯈꯨꯗꯤꯡꯃꯛꯄꯨ ꯍꯦꯟꯅ ꯀꯩꯅꯣ ꯇꯧꯒꯅꯦꯅ ꯈꯟꯖꯩ꯫ ꯌꯥꯝ ꯃꯃꯜ ꯌꯥꯝꯂꯕ ꯋꯥꯍꯩ ꯀꯌꯥ ꯑꯃ ꯊꯝꯕꯤꯕꯒꯤꯗꯃꯛꯇ ꯍꯥꯏꯅꯤꯡꯉꯥꯏ ꯂꯩꯇꯅ ꯑꯣꯖꯥꯕꯨ ꯊꯥꯒꯠꯆꯔꯤ꯫ ꯑꯩꯈꯣꯏꯒꯤ ꯇꯣꯝ ꯇꯤꯚꯤꯁꯦ ꯃꯅꯤꯄꯨꯔꯒꯤ ꯑꯩꯈꯣꯏ ꯐꯥꯔꯁ ꯄ꯭ꯔꯥꯏꯚꯦꯠ ꯁꯦꯇꯦꯂꯥꯏꯠ ꯆꯦꯅꯦꯜꯅꯤ꯫ ꯍꯧꯖꯤꯛ ꯍꯧꯖꯤꯛ ꯇꯥꯇꯥ ꯁ꯭ꯀꯥꯏꯗ 1973ꯗ 42 ꯀꯟꯇ꯭ꯔꯤ ꯌꯦꯡꯕ ꯐꯪꯕꯤꯔꯤ꯫ 42 ꯀꯟꯇ꯭ꯔꯤ ꯌꯦꯡꯕꯤꯔꯤꯕ ꯄꯨꯝꯅꯃꯛꯀꯤ ꯃꯐꯝꯗ ꯑꯔꯣꯏꯕ ꯑꯣꯏꯅ ꯑꯣꯖꯥꯒꯤ ꯕꯥꯁꯤꯒꯤ ꯈꯣꯟꯖꯦꯜꯁꯦ ꯑꯃꯨꯛꯀꯁꯨ ꯍꯟꯅ ꯈꯨꯗꯣꯜ ꯇꯝꯖꯒꯦ꯫ ꯑꯣꯖꯥꯅ ꯑꯩꯈꯣꯏꯒꯤ ꯐꯤꯂꯝꯒꯤ ꯏꯁꯩꯗꯒꯤ ꯑꯄꯥꯝꯕ ꯑꯝꯇꯪ ꯈꯨꯗꯣꯜ ꯇꯝꯕꯤꯔꯝꯃꯨ ꯍꯥꯏꯖꯒꯦ꯫ ꯑꯩ ꯀꯩꯅꯣꯒꯤ, ꯑꯩꯈꯣꯏꯒꯤ ꯑꯩ ꯑꯀꯣꯟꯕ ꯐꯣꯡꯈꯤꯕ ꯀꯦꯁꯦꯠꯁꯦ, ꯁꯤꯗ ꯌꯥꯎꯈꯤꯕ ꯑꯩꯅꯁꯨ ꯌꯥꯝ ꯄꯥꯝꯅ ꯈꯣꯡꯖꯕ ꯀꯀꯥ ꯖꯣꯏꯀꯨꯃꯥꯔ ꯂꯩꯈꯤꯗ꯭ꯔꯕ, ꯃꯉꯣꯟꯗ ꯁ꯭ꯔꯗꯥꯟꯖꯂꯤ ꯍꯥꯏꯇꯥꯔꯦ, ꯋꯥꯈꯜꯂꯣꯟꯗ ꯃꯉꯣꯟꯗ ꯀꯠꯊꯣꯛꯆꯕꯒꯤ ꯃꯑꯣꯡꯗ ꯃꯥꯒꯤ ꯏꯁꯩ ꯑꯃ ꯅꯨꯖꯥ ꯅꯪꯕꯨ ꯅꯨꯡꯁꯤꯔꯨꯕ ꯍꯥꯏꯕ ꯑꯃ ꯂꯩ, ꯑꯗꯨ ꯃꯇꯦꯛ ꯑꯃ ꯈꯨꯗꯣꯜ ꯇꯝꯖꯒꯦꯀꯣ꯫ ꯇꯝꯕꯤꯌꯨ꯫ ꯑꯣꯖꯥ, ꯑꯩꯈꯣꯏ ꯍꯥꯏꯅꯤꯡꯉꯥꯏ ꯂꯩꯇꯅ ꯊꯥꯒꯠꯆꯔꯤ ꯑꯣꯖꯥ꯫ ꯑꯩꯈꯣꯏꯒꯤ ꯍꯧꯖꯤꯛ ꯍꯧꯖꯤꯛ ꯑꯩꯈꯣꯏ 42 ꯀꯟꯇ꯭ꯔꯤꯗ ꯌꯦꯡꯕꯤꯔꯤꯕ ꯄꯨꯝꯅꯃꯛꯅꯁꯨ ꯑꯣꯖꯥꯒꯤ ꯅꯨꯡꯁꯤꯔꯕ ꯕꯥꯁꯤꯒꯤ ꯀꯩꯅꯣꯁꯦ ꯇꯥꯕ ꯐꯪꯖꯕꯁꯤꯗ ꯍꯥꯏꯅꯤꯡꯉꯥꯏ ꯂꯩꯇꯅ ꯑꯣꯖꯥꯕꯨꯁꯨ thanks ꯍꯥꯏꯅ ꯑꯣꯖꯥꯗ ꯁꯣꯏꯗꯅꯒꯤ ꯊꯃꯣꯏꯅꯨꯡꯗ ꯐꯣꯡꯗꯣꯛꯄꯤꯔꯝꯒꯅꯤ ꯍꯥꯏꯕ ꯋꯥꯍꯩꯁꯤ ꯊꯝꯖꯒꯦ꯫ ꯑꯣꯖꯥ, ꯑꯩꯈꯣꯏ ꯑꯣꯖꯥꯗ ꯀꯔꯤꯒꯨꯝꯕ ꯑꯩꯈꯣꯏ ꯏꯔꯝꯗꯝꯁꯤꯗ ꯂꯩꯖꯔꯤꯕ ꯅꯍꯥꯁꯤꯡꯁꯤꯅ ꯅꯠꯇ꯭ꯔꯒꯁꯨ ꯄꯨꯝꯅꯃꯛꯅ ꯑꯣꯖꯥ ꯕꯥꯁꯤꯁꯦ ꯇꯝꯖꯒꯦ ꯍꯥꯏꯅ ꯈꯟꯕꯤꯔꯒꯗꯤ ꯑꯣꯖꯥ ꯇꯝꯕꯤꯒꯗ꯭ꯔꯥ, ꯅꯠꯇ꯭ꯔꯒ ꯀꯃꯥꯏꯅ ꯇꯧꯕꯤꯅꯤ? ꯑꯩ ꯃꯇꯝ ꯈꯔꯗꯤ ꯑꯩꯁꯤ ꯒꯣꯔꯃꯦꯟ ꯖꯣꯕ ꯇꯧꯔꯨꯕꯗꯒꯤ ꯑꯉꯥꯡꯁꯤꯡ ꯑꯩꯈꯣꯏ ꯑꯩꯉꯣꯟꯗ ꯂꯥꯛꯄꯗꯁꯨ ꯑꯩꯅ ꯐꯖꯅ, ꯍꯥꯏꯕꯗꯤ ꯑꯩꯈꯣꯏ ꯑꯣꯐꯤꯁꯁꯦ ꯈꯔ ꯇꯨꯔ ꯆꯠꯀꯜꯂꯦꯕ, ꯑꯗꯨꯅ ꯇꯝꯕꯤꯕꯒꯤ ꯈꯨꯗꯣꯡꯆꯥꯕꯁꯦ ꯀꯌꯥ ꯐꯪꯈꯤꯗꯕ ꯍꯥꯏꯇꯥꯔꯦ꯫ ꯍꯧꯖꯤꯛꯇꯤ ꯂꯥꯛꯑꯒꯗꯤ ꯑꯩ ꯑꯦꯕ꯭ꯔꯤ ꯇꯥꯏꯝ ꯑꯩ welcome ꯇꯧꯖꯒꯅꯤ꯫ ꯑꯉꯥꯡꯁꯤꯡ ꯂꯥꯛꯑꯒꯗꯤ ꯑꯩꯒꯤ ꯁꯥꯏꯠꯇꯒꯤ ꯊꯋꯥꯏ ꯌꯥꯎꯅ ꯇꯝꯕꯤꯒꯅꯤ ꯍꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯉꯁꯤꯒꯤ ꯑꯩꯈꯣꯏ ꯄꯨꯡꯈꯥꯏ ꯑꯃꯈꯛꯀꯤ ꯃꯇꯝ ꯑꯀꯛꯅꯕꯅꯤꯅ ꯑꯣꯖꯥꯗꯒꯤ ꯈꯪꯖꯅꯤꯡꯕ, ꯍꯪꯖꯅꯤꯡꯕ ꯋꯥꯔꯤ ꯀꯌꯥ ꯑꯃꯁꯨ ꯆꯤꯊꯔꯒꯁꯨ ꯂꯩꯍꯧꯔꯦ꯫ ꯑꯗꯨꯒ ꯍꯦꯟꯅꯁꯨ ꯑꯩꯈꯣꯏꯅ ꯑꯣꯖꯥꯒꯤ ꯅꯨꯡꯁꯤꯔꯕ ꯕꯥꯁꯤꯒꯤ ꯑꯩꯈꯣꯏ ꯈꯣꯟꯖꯦꯜ, ꯕꯥꯁꯤꯒꯤ ꯃꯈꯣꯜꯁꯤꯕꯨ ꯍꯦꯟꯅ ꯇꯥꯖꯅꯤꯡꯕꯅ ꯍꯦꯟꯅꯁꯨ ꯈꯨꯗꯣꯜ ꯇꯝꯍꯟꯕꯤꯈ꯭ꯔꯦ ꯑꯣꯖꯥꯒꯤ ꯑꯌꯥꯕ ꯂꯧꯖꯔꯒ꯫ ꯑꯔꯣꯏꯕ ꯑꯣꯏꯅ ꯑꯣꯖꯥ, ꯂꯝꯖꯤꯡꯕ ꯒ꯭ꯔꯨꯞꯀꯤ ꯚꯔꯇꯤꯀꯦꯜ ꯌꯨꯅꯤꯠ ꯑꯃ ꯑꯣꯏꯖꯔꯤꯕ ꯆꯤꯟꯖꯥꯛ.ꯀꯣꯝꯒꯤ ꯄ꯭ꯔꯗꯛꯇꯒꯤ ꯇꯣꯝ ꯇꯤꯚꯤꯅ ꯁ꯭ꯃꯣꯜ ꯒꯤꯐ ꯑꯃ ꯈꯨꯗꯣꯜ ꯇꯝꯖꯒꯦ꯫ ꯊꯥꯒꯠꯆꯔꯤ꯫ ꯌꯥꯝ ꯅꯨꯡꯉꯥꯏꯖꯩ ꯑꯣꯖꯥ꯫ ꯑꯣꯖꯥ, ꯑꯩꯈꯣꯏꯒꯤ ꯇꯣꯝ ꯇꯤꯚꯤꯁꯦ ꯃꯅꯤꯄꯨꯔꯒꯤ ꯐꯥꯔꯁ ꯄ꯭ꯔꯥꯏꯚꯦꯠ ꯁꯦꯇꯦꯂꯥꯏꯠꯅꯤꯁꯨ ꯊꯝꯖꯈ꯭ꯔꯦ꯫ ꯃꯁꯤꯒꯤ ꯃꯇꯥꯡꯗ ꯑꯣꯖꯥꯅ ꯀꯔꯤ ꯐꯥꯎꯕꯤꯒꯦ ꯍꯥꯏꯕꯗꯨꯃꯇꯪ ꯈꯖꯤꯛꯇꯪ ꯊꯝꯕꯤꯌꯨ꯫ ꯑꯍꯥꯟꯕꯗ ꯑꯩ ꯑꯇꯩ ꯑꯇꯩꯒꯤ ꯇꯤꯚꯤ ꯆꯦꯅꯦꯜꯁꯤꯡꯗꯁꯨ ꯆꯠꯆꯔꯨꯔꯦꯀꯣ꯫ ꯑꯗꯨꯕꯨ ꯑꯩꯅ ꯈꯜꯂꯨꯗꯕ ꯑꯦꯛꯁꯄꯦꯛꯇꯦꯁꯟꯗꯨꯒꯤ ꯋꯥꯡꯃꯗ ꯍꯥꯏꯇꯥꯔꯦ, ꯌꯥꯝ ꯐꯖꯅ ꯀꯩꯅꯣ ꯇꯧꯔ ꯆꯂꯥꯏꯔꯒ ꯍꯥꯏꯇꯥꯔꯦ, ꯑꯩꯈꯣꯏꯒꯤ ꯌꯥꯝ ꯐꯖꯅ ꯔꯟ ꯇꯧꯔꯒ ꯂꯩꯕꯤꯔꯝꯃꯤ꯫ ꯑꯗꯨꯒ ꯇꯣꯝ ꯇꯤꯚꯤꯕꯨ ꯌꯦꯡꯕꯤꯔꯤꯕ ꯈ꯭ꯋꯥꯏ ꯈꯤꯕꯤꯛꯀꯤ ꯃꯐꯝꯗ ꯇꯣꯝ ꯇꯤꯚꯤꯅ ꯍꯦꯛ ꯂꯩꯔꯤꯕ ꯃꯈꯩ, ꯑꯗꯒꯤ ꯑꯩꯈꯣꯏ ꯈꯨꯗꯤꯡꯃꯛꯅ ꯂꯩꯔꯤꯕ ꯃꯈꯩ, ꯇꯣꯝ ꯇꯤꯚꯤ ꯑꯁꯤ ꯈ꯭ꯋꯥꯏꯗꯒꯤ ꯄꯥꯝꯅ ꯌꯦꯡꯅꯕ ꯆꯦꯅꯦꯜ ꯑꯃ ꯑꯣꯏꯔꯁꯅꯨ ꯍꯥꯏꯕꯁꯦ ꯑꯩꯒꯤ ꯃꯥꯏꯀꯩꯗ ꯊꯝꯖꯒꯦ꯫ ꯌꯥꯝ ꯅꯨꯡꯉꯥꯏꯖꯩ꯫ ꯉꯁꯤꯒꯤ ꯑꯣꯏꯅꯗꯤ ꯑꯣꯖꯥ, ꯀꯥꯏꯅꯅꯕꯒꯤ ꯌꯥꯊꯪ ꯂꯧꯖꯒꯦ꯫ ꯚ꯭ꯌꯨꯋꯔꯁ, ꯉꯁꯤꯒꯤ ꯑꯣꯏꯅꯗꯤ ꯈꯨꯗꯣꯜ ꯇꯝꯖꯕ ꯃꯇꯥꯡ ꯑꯁꯤꯗ ꯂꯣꯏꯁꯤꯟꯖꯔꯦ꯫ ꯀꯥꯏꯅꯅꯕꯒꯤ ꯌꯥꯊꯪ ꯂꯧꯖꯒꯦ꯫ ꯍꯌꯦꯡ ꯑꯃꯨꯛ ꯑꯅꯧꯕ ꯒꯦꯁ ꯑꯃꯨꯛ ꯈꯨꯗꯣꯜ ꯇꯝꯖꯒꯦ꯫ ꯄꯨꯡꯐꯝꯗꯨ ꯐꯥꯎꯕꯗꯤ, ꯅꯨꯃꯤꯠꯇꯨ ꯐꯥꯎꯕꯗꯤ ꯑꯩꯈꯣꯏ ꯄꯨꯟꯅ ꯉꯥꯏꯃꯤꯟꯅꯁꯤ꯫